Welcome back to my channel. ꯑꯩ ꯉꯁꯤ ꯄꯥꯔꯇꯤ ꯆꯠꯇꯣꯏꯅꯦꯕꯀꯣ꯫ ꯑꯗꯣ ꯃꯌꯥꯝ ꯑꯥ ꯆꯠꯂꯒ ꯎꯠꯂꯛꯀꯦ ꯀꯩ ꯀꯩ ꯇꯧꯏ ꯈꯣꯠꯂꯤ ꯍꯥꯏꯗꯣ꯫ ꯃꯌꯥꯝ ꯑꯩꯈꯣꯏꯒꯤ ꯂꯨꯍꯣꯡꯕ ꯍꯥꯏꯗꯤ ꯄꯥꯔꯇꯤꯁꯦ ꯑꯩꯈꯣꯏꯒꯤ ꯁꯥꯔꯒꯤ ꯄꯥꯔꯇꯤꯅꯦꯕꯀꯣ, ꯃꯥꯒꯤ ꯉꯔꯥꯡ ꯂꯨꯍꯣꯡꯈꯤꯕ꯫ ꯑꯗꯣ ꯃꯌꯥꯝ ꯌꯦꯡꯃꯤꯟꯅꯁꯤ꯫ ꯃꯌꯥꯝ ꯑꯩ ꯍꯧꯖꯤꯛ ꯊꯣꯛꯑꯦ꯫ ꯌꯥꯝꯅꯗꯤ ꯀꯦꯗ꯭ꯔꯦ, ꯁꯨꯃꯥꯏꯅ ꯁꯤꯝꯄꯜ ꯑꯣꯏꯅ ꯆꯠꯂꯦ꯫ ꯑꯗꯣ ꯃꯌꯥꯝ ꯑꯥ ꯆꯠꯂꯒ ꯑꯃꯨꯛ ꯎꯠꯂꯛꯀꯦ꯫ ꯃꯌꯥꯝ ꯑꯩꯈꯣꯏ ꯍꯧꯖꯤꯛ ꯕꯨꯀꯦ ꯂꯧꯅꯕꯅꯦ ꯂꯩꯁꯤꯡꯁꯦ ꯌꯦꯡꯕ ꯆꯪꯉꯛꯏ꯫ ꯂꯩꯁꯤꯡꯁꯦ ꯑꯣꯔꯤꯖꯤꯅꯦꯜ ꯂꯩ ꯉꯥꯛꯇꯅꯤ, ꯌꯥꯝ ꯐꯖꯩ, ꯌꯦꯡꯉꯣ꯫ ꯃꯌꯥꯝ ꯂꯩ ꯃꯌꯥꯝꯁꯦ ꯌꯦꯡꯉꯣ, ꯐꯖꯕꯅꯦ꯫ ꯀꯦ ꯔꯦꯗꯤ ꯑꯣꯏꯅ ꯁꯤꯒ ꯂꯩꯖꯔꯦ, ꯌꯦꯡꯉꯣ ꯃꯌꯥꯝ ꯐꯖꯗ꯭ꯔꯥ? ꯍꯩ ꯔꯥ ꯈꯔ ꯂꯧꯒꯅꯤ ꯍꯥꯏꯅ ꯌꯦꯡꯕ ꯂꯥꯛꯏ ꯁꯤꯒ꯫ ꯍꯩꯁꯤꯡꯁꯦ ꯌꯦꯡꯉꯣ ꯃꯌꯥꯝ꯫ ꯇꯥꯏꯜꯁꯀꯤ ꯁꯣꯔꯨꯝꯗ ꯑꯃꯨꯛ ꯀꯣꯏꯕ ꯆꯪꯉꯛꯏ ꯍꯥꯏꯇꯥꯔꯦ꯫ ꯇꯥꯏꯜꯁ ꯌꯦꯡꯉꯤ, ꯐꯖꯕ ꯌꯥꯎꯕ꯭ꯔꯥ ꯌꯦꯡꯒꯦ꯫ ꯇꯥꯏꯜꯁꯁꯤꯡꯁꯦ ꯐꯖꯕ ꯑꯄꯥꯝꯕ ꯑꯝꯇ ꯌꯥꯎꯗꯦ, ꯑꯗꯨꯅ ꯑꯩꯈꯣꯏ ꯍꯧꯖꯤꯛ ꯊꯣꯛꯑꯅꯤ꯫ ꯃꯌꯥꯝ ꯑꯥ ꯆꯠꯂꯒ ꯑꯃꯨꯛ ꯎꯠꯂꯛꯑꯒꯦ꯫ ꯃꯌꯥꯝ ꯑꯩꯈꯣꯏ ꯍꯧꯖꯤꯛ ꯄꯥꯔꯇꯤꯒꯤ ꯃꯐꯝ ꯌꯧꯔꯦ꯫ ꯃꯐꯝꯁꯦ ꯌꯦꯡꯉꯨ, ꯐꯖꯗ꯭ꯔꯥ ꯌꯦꯡꯉꯣ ꯃꯌꯥꯝ꯫ ꯃꯌꯥꯝ ꯁꯨꯝ ꯁꯨꯝ ꯎꯠꯆꯔꯛꯀꯦ ꯑꯩ꯫ ꯋꯥꯠꯂꯤ ꯃꯥꯅꯦ ꯃꯣꯏ ꯐꯝꯒꯗꯕ꯫ ꯃꯌꯥꯝ ꯃꯧꯁꯤꯒ ꯂꯩꯔꯦ, ꯃꯁꯛ ꯐꯖꯗ꯭ꯔꯥ ꯌꯦꯡꯉꯣ ꯃꯧꯁꯦ꯫ ꯃꯆꯥꯅꯨꯄꯤ ꯈꯛꯇꯅꯦ ꯑꯅꯤꯃꯛ꯫ ꯃꯌꯥꯝ ꯑꯩꯈꯣꯏ ꯆꯥꯕ ꯍꯧꯒꯠꯆꯔꯒꯦ꯫ ꯁꯤꯒ ꯕꯣꯔꯥ ꯂꯩꯔꯦ, ꯁꯤ ꯀꯩ ꯕꯣꯔꯥꯅꯣ ꯈꯪꯗꯦ꯫ ꯑꯗꯨꯒ ꯁꯤꯅ ꯆꯧꯃꯤꯟ ꯂꯩꯔꯦ, ꯁꯤꯅ ꯀꯩ ꯕꯣꯔꯥꯅꯣ, ꯍꯥꯎꯗꯤ ꯍꯥꯎꯋꯦ ꯑꯗꯣ꯫ ꯑꯗꯨꯒ ꯁꯤꯅ ꯄꯥꯁꯇꯥ ꯂꯩꯔꯦ꯫ ꯆꯥꯗꯧꯔꯦ꯫ ꯅꯪꯒꯤ ꯄ꯭ꯂꯦꯠꯁꯦ ꯌꯥꯝ ꯐꯖꯩ꯫ ꯃꯊꯟꯁꯨ ꯂꯣꯏ ꯁꯨꯔꯦ꯫ ꯑꯩ ꯄ꯭ꯂꯦꯠꯀꯤ ꯃꯊꯦꯜꯁꯤꯡꯁꯦ ꯌꯦꯡꯉꯣ꯫ ꯐꯖꯅ ꯊꯦꯠꯆꯟꯈ꯭ꯔꯦ꯫ ꯍꯩ ꯃꯍꯤ ꯊꯛꯇꯣꯔꯦ꯫ ꯀꯣꯜ ꯗ꯭ꯔꯤꯡ, ꯑꯥꯏꯁ ꯀ꯭ꯔꯤꯝꯁꯨ ꯂꯥꯛꯆꯔꯦ꯫ ꯐꯝ ꯐꯝꯅ ꯁꯨꯝ ꯆꯥꯗꯣꯔꯤ꯫ Ice cream. Biryani rice বেছি। আৰু ꯃꯌꯥꯝ ꯃꯌꯥꯝ, ꯑꯩꯈꯣꯏ ꯍꯧꯖꯤꯛ ꯍꯟꯖꯔꯛꯑꯦ, ꯃꯇꯝꯁꯦ ꯊꯦꯡꯉꯦ꯫ ꯑꯗꯣ ꯃꯌꯥꯝ, ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ꯫ ꯃꯌꯥꯝ, ꯑꯩꯒꯤ ꯚꯤꯗꯤꯑꯣꯁꯦ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ Thank you, bye bye.